ꯍꯧꯖꯤꯛ ꯂꯩꯉꯥꯛ ꯄꯥꯏꯕ ꯌꯥꯎꯗꯦ ꯍꯥꯏꯔꯤꯕ ꯄꯥꯏꯔꯤꯕ ꯂꯩꯉꯥꯛ ꯄꯥꯏꯔꯤꯕ ꯑꯁꯤꯒꯤ ꯁꯔꯀꯥꯔ ꯑꯁꯤꯒꯤ ꯗꯣꯜꯗ ꯍꯥꯏꯕ ꯇꯥꯔꯦ BJP ꯑꯣꯏꯅꯗꯤ ꯑꯩ ꯂꯩꯔꯤ ꯑꯗꯣ ꯃꯁꯤꯁꯨ ꯑꯩꯈꯣꯏꯒꯤ ꯂꯩꯔꯤꯕ ꯁꯤꯁꯇꯦꯝꯁꯤꯅ ꯁꯨꯝ ꯄꯥꯝꯃꯛꯇ꯭ꯔꯒꯗꯤ ꯇꯧꯔꯛꯇ꯭ꯔꯒꯗꯤ ꯑꯩꯈꯣꯏꯁꯨ ꯑꯗꯨꯝ ꯁꯤꯗꯩ ꯇꯣꯛꯄꯁꯨ ꯑꯗꯨꯝ ꯌꯥꯏ ꯍꯥꯏꯕ ꯉꯝꯗꯦꯕ ꯑꯗꯣ ꯑꯩꯈꯣꯏꯅ ꯌꯦꯡꯉꯤꯁꯤꯗꯤ ꯂꯩꯉꯥꯛ ꯄꯥꯏꯔꯤꯕ ꯃꯈꯣꯏ ꯈꯔꯅ ꯍꯥꯏꯕꯗꯤ ꯀꯥꯎꯟꯁꯤꯜ ꯑꯣꯐ ꯃꯤꯅꯤꯁꯇꯔꯗꯨꯅ ꯃꯁꯤꯒꯤ ꯄꯣꯏꯟꯠꯁꯤ ꯑꯩꯈꯣꯏꯗ ꯗꯤꯁꯀꯁꯟ ꯇꯧꯁꯤ ꯍꯥꯏꯔꯀꯥꯟꯗ ꯈꯛꯇꯅꯦꯕ ꯑꯩꯈꯣꯏꯅ ꯆꯠꯀꯗꯣꯏꯁꯤ ꯃꯁꯤ ꯄꯣꯏꯟꯠꯁꯤꯗꯩꯁꯨ ꯑꯩꯈꯣꯏ ꯑꯝꯇꯪ ꯃꯤꯇꯤꯡ ꯇꯧꯁꯤ ꯍꯥꯏꯔꯀꯥꯟꯗ ꯈꯛꯇꯅꯦꯕ ꯑꯩꯈꯣꯏꯅ ꯆꯠꯀꯗꯣꯏꯁꯤ ꯍꯥꯏꯔꯛꯇ꯭ꯔꯀꯥꯟꯗ ꯑꯩꯈꯣꯏꯅ ꯀꯔꯤ ꯈꯪꯗꯣꯏꯅꯣ ꯍꯧꯖꯤꯛ ꯃꯅꯤꯄꯨꯔꯤ ꯏꯁꯨ ꯃꯌꯥꯝ ꯂꯩ ꯏꯁꯨ ꯃꯌꯥꯝꯁꯤꯡꯁꯤ ꯑꯩꯈꯣꯏꯅ ꯀꯥꯎꯟꯁꯤꯜ ꯑꯣꯐ ꯃꯤꯅꯤꯁꯇꯔ ꯑꯣꯏꯔꯤꯉꯩ ꯃꯅꯨꯡꯗ ꯑꯩꯈꯣꯏꯅ ꯈꯪꯉꯤ ꯑꯩꯈꯣꯏꯒꯤ BJPꯒꯤ ꯃꯇꯝꯗꯨꯗꯩꯗ ꯄ꯭ꯔꯁꯤꯗꯦꯟ ꯔꯨꯜ ꯂꯥꯛꯏꯉꯩ ꯃꯇꯝꯗꯁꯨ ꯑꯩꯈꯣꯏꯒꯤ BJPꯒꯤ ꯒ꯭ꯔꯥꯐ ꯍꯥꯏꯕ ꯇꯥꯔꯦ ꯀꯩꯁꯨ ꯌꯥꯝ ꯀꯟꯅ ꯃꯥꯡꯗꯦ ꯑꯗꯣ ꯑꯅꯧꯕ ꯁꯔꯀꯥꯔ ꯂꯥꯛꯑꯀꯥꯟꯗ ꯃꯤꯌꯥꯝꯒꯤ ꯑꯦꯛꯁꯄꯦꯛꯇꯦꯁꯟꯗꯣ ꯇꯧꯔꯛꯇꯕꯒꯤꯅꯦꯕ ꯑꯩꯈꯣꯏꯅ ꯍꯧꯖꯤꯛ ꯒ꯭ꯔꯥꯐꯁꯦ ꯍꯥꯏꯊꯔꯛꯏꯁꯦ ꯑꯗꯣ ꯑꯩꯈꯣꯏꯁꯨ ꯎꯗꯕ ꯅꯠꯇꯦ ꯎꯏꯌꯦꯕ ꯑꯗꯨꯕꯨ ꯃꯁꯤꯗꯤ ꯃꯤꯌꯥꯝꯒꯤ ꯍꯥꯏꯗꯤ ꯇꯧꯒꯗꯕ ꯊꯕꯛ ꯃꯌꯥꯝꯁꯤꯡ ꯑꯗꯨ ꯍꯦꯛꯇ ꯇꯧꯕ ꯌꯥꯗꯕꯒꯤ ꯄꯣꯠꯁꯨ ꯑꯗꯨꯝ ꯂꯩꯔꯝꯒꯅꯦꯕ ꯑꯗꯨꯅ ꯈꯤꯇꯪ ꯑꯩꯈꯣꯏ ꯌꯦꯡꯁꯤꯟꯕ ꯑꯃ ꯗꯔꯀꯥꯔ ꯂꯩ ꯑꯗꯨꯒ ꯄ꯭ꯂꯁ ꯑꯩꯈꯣꯏꯒꯤ ꯂꯩꯔꯤꯕ ꯄꯥꯜꯂꯤꯕ ꯁꯔꯀꯥꯔꯁꯤꯡꯁꯤꯅ ꯇꯁꯦꯡꯅ ꯍꯥꯏꯔꯀꯥꯟꯗ ꯃꯤꯌꯥꯝꯒꯤ ꯏꯍꯨꯜ ꯈꯪꯅ ꯑꯩꯈꯣꯏ ꯊꯕꯛ ꯇꯧꯕꯗꯨꯗꯤ ꯑꯩꯁꯨ ꯄꯥꯝꯃꯤ ꯑꯗꯨꯒ ꯁꯔꯀꯥꯔꯅꯁꯨ ꯄꯥꯝꯃꯝꯒꯅꯤ ꯈꯜꯂꯤ ꯇꯧꯔꯛꯇ꯭ꯔꯀꯥꯟꯗꯅꯤ ꯄ꯭ꯔꯣꯕ꯭ꯂꯦꯝ ꯂꯥꯛꯀꯗꯣꯏꯁꯦ ꯑꯗꯨ ꯇꯧꯔꯛꯇ꯭ꯔꯀꯥꯟꯗꯅꯤ NP ꯑꯣꯏꯅ ꯂꯥꯛꯀꯗꯣꯏꯁꯦꯅ ꯑꯩ ꯁꯨꯃꯥꯏꯅ ꯁꯨꯝ ꯊꯝꯖꯒꯦ